ꯑꯍꯥꯟꯕꯃꯛꯇꯗ ꯃꯌꯥꯝꯕꯨ ꯇꯔꯥꯝꯅ ꯑꯣꯛꯆꯔꯤ꯫ ꯉꯁꯤ ꯑꯩꯅ ꯄꯨꯗꯨꯅ ꯂꯥꯛꯆꯔꯤꯕ ꯋꯥꯔꯤ ꯑꯁꯤꯒꯤ ꯃꯃꯤꯡꯗꯤ ꯍꯥꯏꯅꯕꯤ ꯃꯐꯝ꯫ ꯃꯌꯥꯝ, ꯃꯁꯤꯒꯤ ꯋꯥꯔꯤ ꯑꯁꯤꯗꯤ ꯉꯍꯥꯟꯈꯩ ꯑꯩꯅ ꯂꯤꯕ ꯋꯥꯔꯤꯒ ꯇꯣꯉꯥꯟꯒꯅꯤ꯫ ꯃꯌꯥꯝꯅ ꯅꯨꯡꯉꯥꯏ ꯅꯨꯡꯉꯥꯏꯇꯦ ꯍꯥꯏꯕ ꯀꯃꯦꯟꯇ ꯊꯝꯕꯤꯔꯝꯃꯨ꯫ ꯃꯇꯝ ꯑꯃꯗ ꯍꯥꯏꯅꯕꯤ ꯃꯐꯝ ꯑꯃ ꯂꯩꯔꯝꯃꯤ꯫ ꯑꯍꯟꯗꯒꯤ, ꯑꯉꯥꯡꯗꯒꯤ, ꯅꯍꯥꯗꯒꯤ, ꯅꯨꯄꯥꯗꯒꯤ, ꯅꯨꯄꯤꯗꯒꯤ ꯃꯐꯝ ꯑꯗꯨꯗ ꯀꯅꯥꯃꯠꯇ ꯆꯪꯉꯝꯗꯦ꯫ ꯑꯗꯨꯕꯨ ꯃꯇꯝ ꯑꯁꯨꯝ ꯑꯁꯨꯝ ꯍꯧꯈꯤꯕꯅ ꯍꯥꯏꯅꯕꯤ ꯃꯐꯝ ꯑꯗꯨꯗ ꯑꯉꯥꯡꯁꯤꯡ ꯑꯗꯨꯅ, ꯅꯤꯡꯈꯦꯠ ꯂꯥꯏꯈꯦꯠꯄ ꯑꯉꯥꯡꯁꯤꯡ ꯑꯗꯨꯅ ꯆꯪꯕ ꯍꯧꯔꯝꯃꯤ꯫ ꯃꯇꯝ ꯑꯗꯨꯗ ꯃꯈꯣꯏꯅ ꯁꯥꯟꯅꯗꯨꯅ ꯂꯩꯔꯤꯉꯩ ꯑꯍꯜ ꯑꯃ ꯂꯥꯛꯂꯒ, "ꯏꯁꯨꯁꯥ, ꯀꯔꯤꯅꯣꯅꯦꯍꯦ ꯅꯈꯣꯏꯅ ꯇꯧꯔꯤꯕ ꯑꯗꯨꯕꯣ? ꯑꯩ ꯃꯐꯝ ꯑꯗꯨꯗ ꯆꯪꯕ ꯌꯥꯗꯦ ꯍꯥꯏꯔꯒ ꯀꯅꯥ ꯀꯅꯥꯒꯤ ꯃꯆꯥ ꯃꯁꯨꯅꯣ ꯑꯣꯟꯊꯣꯛꯅꯅ ꯃꯦꯟꯈ꯭ꯔꯦꯗ꯫ ꯍꯥꯏ, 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 ꯏꯁꯨꯁꯥ, ꯅꯈꯣꯏꯕꯨ ꯊꯣꯛꯂꯧꯅꯦꯍꯦ ꯃꯐꯝꯗꯨꯗꯒꯤ꯫" ꯑꯍꯜ ꯑꯗꯨꯅ ꯑꯗꯨꯝꯅ ꯍꯥꯏꯔꯛꯄ ꯑꯗꯨ ꯇꯥꯕꯗ ꯑꯉꯥꯡꯁꯤꯡ ꯑꯗꯣ ꯊꯧꯁꯥꯗꯅ, "ꯏꯕꯣꯛ, ꯑꯩꯈꯣꯏꯗꯤ ꯍꯥꯏꯁꯤꯅꯤ ꯏꯕꯣꯛ, ꯁꯥꯟꯅꯗꯣꯏꯅꯤ ꯁꯤꯗ꯫ ꯑꯩꯈꯣꯏꯗꯤ ꯁꯤꯗ ꯁꯥꯟꯅꯗ꯭ꯔꯗꯤ ꯀꯗꯥꯏꯗ ꯁꯥꯟꯅꯅꯤ? ꯑꯩꯈꯣꯏꯒꯤ ꯁꯥꯟꯅꯐꯝ ꯑꯃꯠꯇꯁꯨ ꯂꯩꯇꯦ꯫ ꯏꯕꯣꯛ, ꯏꯕꯣꯛ ꯆꯠꯂꯣ ꯌꯨꯝꯗꯅꯦ, ꯏꯕꯣꯛꯄꯨ ꯊꯕꯛ ꯑꯝꯇ ꯂꯩꯕꯤꯍꯧꯗ꯭ꯔꯣ?" ꯃꯈꯣꯏꯅ ꯑꯗꯨꯝꯅ ꯎꯁꯤꯠꯇꯅ ꯉꯥꯡꯕ ꯑꯗꯨꯗ ꯍꯅꯨꯕꯤ ꯑꯗꯨ ꯈꯨꯝꯗꯕ ꯉꯝꯃꯛꯇ꯭ꯔꯗꯨꯅ, "ꯍꯥꯏ, ꯍꯥꯏ, ꯍꯥꯏ, ꯀꯅꯥ ꯀꯅꯥꯒꯤ ꯃꯆꯥ ꯃꯁꯨꯁꯤꯡꯅꯣ ꯑꯣꯟꯊꯣꯛꯅ ꯃꯆꯣꯡ ꯄꯥꯛ ꯅꯥꯏꯈꯤꯗ꯭ꯔꯦꯗ꯫ ꯍꯥꯏ, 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 ꯅꯕꯣꯛꯅ ꯍꯥꯏꯕꯗꯤ ꯃꯐꯝ ꯑꯗꯨꯗ ꯂꯥꯏ ꯇꯤꯟ ꯂꯩꯕꯅꯤ, ꯆꯪꯉꯨꯅꯨ ꯍꯥꯏꯕꯅꯤꯅꯦ ꯅꯈꯣꯏꯕꯨ꯫ ꯃꯇꯝ ꯑꯃꯗ ꯊꯧꯔꯤ ꯌꯥꯜꯂꯒ ꯅꯨꯄꯤ ꯑꯃ ꯁꯤꯈꯤꯕꯅꯤ꯫ ꯃꯗꯨꯒꯤ ꯊꯋꯥꯏ ꯃꯤꯔꯦꯟ ꯑꯗꯨ ꯀꯣꯏꯆꯦꯟ ꯆꯦꯟꯗꯨꯅ ꯃꯐꯝ ꯑꯗꯨꯗ ꯁꯥꯟꯅꯗꯨꯅ ꯂꯩꯔꯤꯕꯅꯤꯅꯦ ꯏꯁꯨꯁꯥ ꯅꯈꯣꯏꯕꯨ꯫ ꯃꯆꯣꯡ ꯄꯥꯛ ꯑꯣꯟꯊꯣꯛꯅ ꯅꯥꯏꯈꯤꯗ꯭ꯔꯦ ꯍꯧꯖꯤꯛꯀꯥꯟꯒꯤ ꯑꯉꯥꯡꯁꯤꯡꯁꯤꯗꯤ꯫" ꯍꯅꯨꯕꯤ ꯑꯗꯨꯅ ꯉꯥꯡꯉꯛꯄ ꯑꯗꯨꯗ ꯑꯉꯥꯡꯁꯤꯡ ꯑꯗꯨꯅ, "ꯏꯕꯣꯛ, ꯇꯥꯅꯤꯡꯗꯦ, ꯇꯥꯅꯤꯡꯗꯦ꯫ ꯍꯧꯖꯤꯛꯀꯤ ꯃꯇꯝꯁꯤꯗꯕꯨ ꯏꯕꯣꯛꯅ ꯍꯥꯏꯗꯨꯕꯨ ꯇꯟꯗ꯭ꯔꯣ ꯏꯕꯣꯛ? ꯑꯩꯗꯤ ꯈꯪꯗꯦꯀꯣ ꯏꯕꯣꯛ, ꯑꯩꯈꯣꯏꯗꯤꯅꯦ ꯁꯤꯗ ꯁꯥꯟꯅꯗꯣꯏꯅꯤ꯫ ꯁꯤꯗ ꯁꯥꯟꯅꯗ꯭ꯔꯗꯤ ꯑꯩꯈꯣꯏꯗꯤ ꯁꯥꯟꯅꯐꯝ ꯂꯩꯇꯦꯕ꯫" ꯑꯍꯜ ꯑꯗꯨꯅ ꯑꯃꯨꯛ, "ꯍꯥꯏ, ꯍꯥꯏ, ꯍꯥꯏ, ꯀꯔꯤꯅꯣꯅꯦꯍꯦ ꯏꯁꯨꯁꯥ? ꯑꯍꯜ ꯑꯩꯅ ꯍꯥꯏꯕꯕꯨ ꯃꯆꯣꯡ ꯄꯥꯛ ꯅꯥꯏꯗꯕ ꯁꯥꯔꯗꯅ꯫ ꯅꯈꯣꯏꯒꯤ ꯐꯅꯅꯕ ꯑꯩꯅ ꯍꯥꯏꯕꯤꯔꯒ ꯃꯋꯥꯁꯨ ꯂꯧꯗꯦꯅꯦ ꯑꯉꯥꯡꯁꯤꯡꯁꯦ꯫ ꯂꯩꯍꯧꯔꯣ꯫ ꯑꯉꯥꯡꯁꯤꯡꯁꯤꯅꯅꯦ ꯂꯝꯍꯦꯜꯂꯤꯕꯁꯦ ꯅꯣꯡꯃ ꯁꯣꯏꯗꯅ ꯄ꯭ꯔꯥꯏꯖ ꯐꯪꯉꯛꯈꯤꯅꯤ꯫ ꯑꯩ, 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 ꯂꯩꯍꯧꯔꯣ, ꯂꯩꯍꯧꯔꯣ꯫ ꯅꯈꯣꯏꯒꯤ ꯐꯅꯕ ꯍꯥꯏꯕꯕꯨ ꯇꯥꯗꯕ꯫ ꯍꯦꯔꯥ꯫ ꯍꯅꯨꯕꯤ ꯑꯗꯣ ꯑꯁꯨꯝꯅ ꯍꯥꯏꯗꯨꯅ ꯆꯠꯈꯤ꯫ ꯑꯉꯥꯡꯁꯤꯡ ꯑꯗꯣ ꯌꯥꯝꯅ ꯅꯨꯡꯉꯥꯏꯅ ꯁꯥꯟꯅꯍꯧꯔꯤ꯫ ꯅꯨꯃꯤꯗꯥꯡ ꯑꯣꯏꯁꯤꯜꯂꯛꯂꯕ ꯐꯥꯎꯕ ꯃꯆꯥꯁꯤꯡ ꯑꯗꯨꯅ ꯍꯜꯂꯛꯇꯕ ꯑꯗꯨꯗ ꯃꯈꯣꯏꯒꯤ ꯃꯃꯥ ꯃꯄꯥꯁꯤꯡ ꯑꯗꯣ ꯋꯥꯅꯕꯅ ꯂꯣꯏꯔꯦ꯫ "ꯍꯣꯏ ꯄꯥꯕꯨꯡ, ꯍꯧꯖꯤꯛ ꯐꯥꯎꯕ ꯅꯆꯥꯅꯨꯄꯤꯗꯣ ꯍꯜꯂꯛꯇꯦ ꯍꯥꯏꯕ꯫ ꯀꯗꯥꯏꯗ ꯆꯠꯂꯒ ꯁꯥꯟꯅꯔꯤꯕꯅꯣ? ꯂꯥꯏꯐꯝꯗꯨꯗꯒ ꯆꯠꯂꯒ ꯁꯥꯟꯅꯈ꯭ꯔꯕ ꯖꯥꯠꯂꯕ? ꯑꯩꯗꯤ ꯄꯥꯈꯠꯄꯅ ꯂꯣꯏꯔꯦ꯫ ꯑꯃꯨꯛꯇ ꯆꯠꯂꯒ ꯊꯤꯔꯨꯖꯦꯃꯤ ꯃꯣꯏ ꯄꯥꯕꯨꯡ ꯅꯪꯕꯣ꯫" ꯃꯄꯥ ꯑꯗꯨꯅꯁꯨ ꯑꯁꯨꯝꯅ ꯍꯥꯏꯔꯛꯏ, "ꯃꯃꯥ, ꯑꯩꯁꯨ ꯀꯔꯝꯅ ꯊꯤꯒꯗꯕꯅꯣ ꯈꯪꯗ꯭ꯔꯦ꯫ ꯏꯆꯥꯗꯨꯅ ꯂꯝꯍꯦꯟꯕ ꯑꯣꯏꯕꯁꯤꯗ꯫ ꯐꯔꯦ, ꯏꯆꯥꯗꯣ ꯀꯗꯥꯏ ꯀꯗꯥꯏꯗ ꯆꯠꯂꯒ ꯌꯦꯡꯉꯨꯔꯁꯤ꯫" ꯃꯃꯥꯗꯨꯅꯁꯨ ꯑꯁꯨꯝꯅ ꯍꯥꯏꯔꯛꯏ, "ꯍꯣꯏ ꯄꯥꯕꯨꯡ, ꯑꯩꯒꯤ ꯉꯔꯥꯡꯒꯤ ꯃꯪꯗꯣ ꯌꯥꯝꯅ ꯅꯨꯡꯉꯥꯏꯔꯝꯗꯕꯅꯤ꯫ ꯏꯆꯥꯗꯣ ꯈꯨꯗꯣꯡꯊꯤꯕꯒ ꯊꯣꯛꯑꯝꯃꯕꯗꯤ ꯑꯃꯨꯛꯇ ꯍꯥꯟꯅ ꯊꯤꯔꯨꯁꯦ, ꯍꯣꯏ ꯄꯥꯕꯨꯡ꯫" ꯑꯁꯨꯝꯅ ꯃꯃꯥ ꯃꯄꯥꯁꯤꯡ ꯑꯗꯨ ꯍꯧꯅꯗꯨꯅ ꯃꯆꯥꯁꯤꯡ ꯑꯗꯨ ꯊꯤꯔꯛꯄꯅ ꯐꯪꯗ꯭ꯔꯕ ꯃꯇꯝ ꯑꯗꯨꯗ ꯑꯃꯥꯏꯕꯤ ꯊꯝꯕꯥꯜꯒꯤ ꯃꯅꯥꯛꯇ ꯆꯠꯇꯨꯅ, "ꯏꯃꯥ ꯃꯥꯏꯕꯤ, ꯑꯩꯈꯣꯏꯒꯤ ꯏꯆꯥꯁꯤꯡ ꯑꯗꯣ ꯂꯣꯏꯅ ꯃꯥꯡꯈ꯭ꯔꯦ꯫ ꯊꯤꯕꯁꯨ ꯑꯝꯇ ꯐꯪꯗ꯭ꯔꯦ꯫ ꯏꯃꯥ ꯃꯥꯏꯕꯤꯅ ꯎꯄꯥꯏ ꯑꯃ ꯇꯧꯗꯨꯅ ꯑꯃꯨꯛꯇ ꯊꯤꯕꯤꯌꯣ꯫" ꯏꯃꯥ ꯃꯥꯏꯕꯤꯅꯁꯨ ꯑꯁꯨꯝꯅ ꯍꯥꯏꯔꯛꯑꯝꯃꯤ, "ꯏꯆꯥꯁꯥ, ꯅꯈꯣꯏꯒꯤ ꯏꯆꯥꯁꯤꯡ ꯑꯗꯨ ꯀꯗꯥꯏꯗ ꯆꯠꯀꯅꯤ ꯍꯥꯏꯔꯝꯃꯤ? ꯅꯃꯥ ꯑꯩꯗ ꯁꯦꯡꯅ ꯐꯖꯅ ꯍꯥꯏꯔꯛꯎ꯫" "ꯏꯃꯥ ꯃꯥꯏꯕꯤ, ꯏꯆꯥꯁꯤꯡ ꯑꯗꯣ ꯃꯈꯣꯏ ꯃꯁꯦꯟ ꯁꯥꯟꯅꯕ ꯆꯠꯀꯅꯤ ꯍꯥꯏꯗꯨꯅ ꯍꯧꯅꯗꯨꯅ ꯆꯠꯈꯤꯕꯅꯤ꯫ ꯀꯗꯥꯏꯗ ꯆꯠꯈꯤꯕꯅꯣ ꯍꯥꯏꯕꯗꯤ ꯅꯆꯥ ꯈꯪꯖꯗ꯭ꯔꯦ꯫" ꯏꯃꯥ ꯃꯥꯏꯕꯤꯅ ꯃꯨꯟꯅ ꯈꯜꯂꯕ ꯃꯇꯨꯡꯗ ꯑꯁꯨꯝꯅ ꯍꯥꯏꯔꯛꯏ, "ꯏꯆꯥꯁꯥ, ꯅꯈꯣꯏꯒꯤ ꯅꯈꯨꯠꯁꯤꯡ ꯑꯗꯣ ꯇꯤꯡꯊꯣꯔꯛꯎ꯫ ꯏꯃꯥ ꯑꯃꯨꯛꯇ ꯌꯦꯡꯒꯦ꯫" ꯑꯃꯥꯏꯕꯤ ꯑꯗꯨꯅ ꯃꯨꯟꯅ ꯌꯦꯡꯉꯕ ꯃꯇꯨꯡꯗ ꯑꯁꯨꯝꯅ ꯍꯥꯏꯔꯛꯏ, "ꯏꯆꯥꯁꯥ, ꯅꯈꯣꯏꯒꯤ ꯅꯆꯥꯁꯤꯡꯒꯤ ꯂꯩꯐꯝꯗꯣ ꯏꯃꯥ ꯈꯪꯉꯤ꯫" "ꯏꯃꯥ ꯏꯕꯦꯝꯃ, ꯏꯆꯥꯁꯤꯡꯗ ꯑꯃꯨꯛꯇ ꯍꯥꯏꯕꯤꯌꯨ, ꯏꯆꯥꯁꯤꯡꯒꯤ ꯂꯩꯐꯝꯗꯣ꯫" ꯏꯃꯥ ꯑꯃꯥꯏꯕꯤ ꯑꯗꯨꯅ ꯃꯃꯥ ꯃꯄꯥꯁꯤꯡ ꯑꯗꯨꯗ ꯑꯁꯨꯝꯅ ꯍꯥꯏꯔꯝꯃꯤ, "ꯏꯆꯥꯁꯥ, ꯏꯃꯥ ꯍꯥꯏꯔꯒꯦ ꯇꯥꯔꯣ, ꯅꯆꯥꯁꯤꯡꯒꯤ ꯂꯩꯐꯝꯗꯣ꯫ ꯅꯆꯥꯁꯤꯡ ꯑꯗꯣ ꯅꯈꯣꯏꯅ ꯈꯪꯗꯕ ꯃꯐꯝ ꯑꯃꯗ ꯀꯅꯥꯒꯨꯝꯕ ꯑꯃꯅ ꯄꯨꯗꯨꯅ ꯆꯠꯈ꯭ꯔꯦ꯫ ꯃꯤꯁꯛ ꯑꯗꯣ ꯑꯇꯩ ꯀꯅꯥꯁꯨ ꯅꯠꯇꯦ, ꯃꯇꯝ ꯀꯨꯏꯅꯒꯤ ꯃꯃꯥꯡꯗꯒꯤ ꯂꯩꯈꯤꯗ꯭ꯔꯕ, ꯑꯩꯈꯣꯏ ꯈ꯭ꯋꯥꯏ ꯈꯨꯗꯤꯡꯃꯛꯄꯨ ꯊꯥꯗꯣꯛꯇꯨꯅ ꯆꯠꯈ꯭ꯔꯕ ꯊꯋꯥꯏ ꯑꯃꯈꯛꯅ ꯇꯧꯍꯟꯕꯅꯤ꯫ ꯊꯋꯥꯏ ꯑꯗꯨꯅ ꯃꯍꯥꯛꯀꯤ ꯑꯅꯤꯡꯕ ꯑꯄꯥꯝꯕꯒꯤꯗꯃꯛꯇ ꯑꯉꯥꯡꯁꯤꯡ ꯑꯗꯨꯕꯨ ꯐꯥꯖꯤꯟꯗꯨꯅ ꯊꯝꯈ꯭ꯔꯦ꯫ ꯃꯇꯝ ꯀꯨꯏꯅꯒꯤ ꯃꯃꯥꯡꯗꯒꯤ ꯆꯪꯅꯗ꯭ꯔꯕ ꯃꯐꯝ ꯑꯗꯨꯗ, ꯂꯨꯈ꯭ꯔꯕ ꯂꯥꯏꯐꯝ ꯑꯗꯨꯗ ꯆꯪꯉꯨꯕꯗꯒꯤ ꯅꯆꯥꯁꯤꯡ ꯑꯗꯣ ꯃꯍꯥꯛꯅ ꯆꯦꯟꯗꯨꯅ ꯆꯠꯈ꯭ꯔꯦ꯫ ꯃꯉꯣꯟꯗ ꯀꯔꯤ ꯄꯥꯝꯃꯤ ꯍꯥꯏꯗꯨꯅ ꯂꯥꯏ ꯇꯤꯟ ꯈꯣꯏꯔꯝꯗꯨꯅ ꯍꯪꯂꯁꯤ꯫ ꯃꯍꯥꯛꯅ ꯑꯄꯥꯝꯕꯗꯨ ꯄꯤꯈ꯭ꯔꯕ ꯃꯇꯨꯡꯗ ꯅꯆꯥꯁꯤꯡ ꯑꯗꯣ ꯁꯣꯏꯗꯅ ꯐꯪꯒꯅꯤ, ꯆꯥꯆꯥ꯫ ꯀꯔꯤ ꯍꯥꯏꯕ, ꯏꯃꯥ ꯃꯥꯏꯕꯤ? ꯑꯗꯨꯛ ꯂꯨꯔꯕ ꯂꯥꯏꯐꯝ ꯑꯗꯨꯗ ꯏꯆꯥꯁꯤꯡꯅ ꯀꯔꯝꯅ ꯆꯪꯈꯤꯕ? ꯑꯗꯨꯗꯤ ꯈꯨꯗꯣꯡꯊꯤꯕ ꯊꯣꯛꯑꯝꯃꯗ꯭ꯔꯥ, ꯏꯃꯥ ꯃꯥꯏꯕꯤ? ꯅꯆꯥꯁꯤꯡꯗ ꯑꯃꯨꯛꯇ ꯍꯥꯏꯕꯤꯌꯨ꯫ ꯏꯆꯥꯁꯤꯡ ꯑꯗꯨꯒꯤ ꯈꯟꯕꯗ ꯋꯥꯕꯅ ꯂꯣꯏꯔꯦ, ꯏꯃꯥ ꯃꯥꯏꯕꯤ꯫ ꯅꯆꯥꯁꯤꯡꯗ ꯄꯨꯝꯅꯃꯛ ꯍꯥꯏꯕꯤꯌꯨ, ꯏꯃꯥ ꯃꯥꯏꯕꯤ꯫ ꯃꯥꯏꯕꯤ ꯑꯗꯨꯅ ꯃꯃꯥ ꯃꯄꯥꯒꯤ ꯃꯐꯝꯗ ꯑꯁꯦꯡꯕ ꯋꯥ ꯈꯨꯗꯤꯡꯃꯛ ꯂꯣꯏꯅ ꯍꯥꯏꯔꯝꯃꯤ꯫ ꯏꯆꯥꯁꯥ, ꯏꯃꯥ ꯄꯨꯝꯅꯃꯛ ꯍꯥꯏꯔꯒꯦ ꯇꯥꯔꯣ꯫ ꯑꯉꯥꯡꯁꯤꯡ ꯑꯗꯨꯗꯤ ꯃꯈꯣꯏꯗꯤ ꯑꯉꯥꯡꯅꯤꯅ ꯈꯪꯗꯕꯅꯤꯅ ꯇꯤꯟꯈꯦꯠ ꯂꯥꯏꯈꯦꯠꯇꯨꯅ ꯃꯐꯝ ꯑꯗꯨꯗ ꯁꯥꯟꯅꯕ ꯁꯣꯏꯗꯅ ꯆꯠꯂꯝꯒꯅꯤ꯫ ꯃꯗꯨꯗ ꯂꯥꯏ ꯅꯨꯄꯤ ꯑꯗꯨꯅ ꯈꯨꯗꯣꯡꯆꯥꯕ ꯂꯧꯈꯤꯕ ꯑꯣꯏꯔꯝꯒꯅꯤ꯫ ꯏꯆꯥꯁꯥ, ꯃꯐꯝ ꯑꯗꯨꯗ ꯌꯥꯝꯅ ꯊꯨꯅ ꯆꯠꯁꯤ꯫ ꯀꯨꯏꯁꯤꯟꯈ꯭ꯔꯕꯗꯤ ꯂꯥꯏ ꯅꯨꯄꯤꯗꯨꯅ ꯊꯋꯥꯏꯗꯨꯅ ꯁꯣꯏꯗꯅ ꯉꯝꯈꯤꯒꯅꯤ꯫ ꯃꯍꯥꯛꯅ ꯉꯝꯗ꯭ꯔꯤꯉꯩ ꯃꯤꯀꯨꯞ ꯑꯁꯤꯗ ꯆꯠꯅꯕ ꯇꯧꯁꯤ, ꯏꯆꯥꯁꯥ꯫ ꯑꯁꯨꯝꯅ ꯍꯥꯏꯅꯗꯨꯅ ꯃꯈꯣꯏ ꯃꯐꯝ ꯑꯗꯨꯗ ꯌꯧꯔꯦ꯫ ꯏꯆꯥꯁꯥ, ꯆꯠꯂꯨ꯫ ꯅꯆꯥꯁꯤꯡꯗꯣ ꯈꯨꯗꯣꯡꯊꯤꯕ ꯅꯪꯍꯟꯅꯤꯡꯗ꯭ꯔꯕꯗꯤ ꯇꯥꯔꯦꯟ ꯃꯁꯥ ꯑꯃꯒ ꯏꯁꯤꯡ ꯑꯁꯦꯡꯕ ꯑꯃꯒ ꯌꯥꯝꯅ ꯊꯨꯅ ꯂꯧꯔꯨꯆꯣ ꯆꯠꯂꯨ, ꯏꯆꯥꯁꯥ꯫ ꯃꯃꯥ ꯃꯄꯥꯁꯤꯡ ꯑꯗꯨꯗꯒꯤ ꯃꯃꯥ ꯑꯃ ꯊꯣꯛꯂꯛꯂꯒ ꯇꯥꯔꯦꯟ ꯃꯁꯥ ꯑꯃꯗꯤ ꯏꯁꯤꯡ ꯑꯁꯦꯡꯕ ꯂꯧꯔꯨꯔꯦ꯫ ꯏꯃꯥ ꯃꯥꯏꯕꯤꯗ ꯁꯤꯟꯅꯔꯝꯃꯤ꯫ ꯏꯃꯥ ꯃꯥꯏꯕꯤ, ꯁꯦ, ꯂꯥꯏꯔꯦꯟ ꯃꯁꯥꯒ ꯏꯁꯤꯡ ꯑꯁꯦꯡꯕꯒ ꯁꯤꯗ ꯂꯩꯖꯔꯦ, ꯏꯃꯥ ꯃꯥꯏꯕꯤ꯫ ꯊꯝꯃꯣ, ꯊꯝꯃꯣ꯫ ꯏꯃꯥꯅꯦ, ꯐꯖꯅ ꯙ꯭ꯌꯥꯟ ꯇꯧꯔꯒ ꯌꯦꯡꯒꯦꯀꯣ꯫ ꯏꯁ, ꯀꯔꯤꯅꯣ ꯑꯩꯅ ꯎꯔꯤꯕ ꯑꯁꯤꯕꯨ? ꯂꯩꯁꯅꯥ, ꯏꯃꯥꯒꯤ ꯂꯩꯁꯅꯥ, ꯏꯃꯥꯅ ꯎꯔꯤꯕꯁꯤꯕꯨ ꯀꯔꯤꯅꯣ? ꯀꯔꯤꯒꯤꯅꯣ ꯅꯪꯅ ꯑꯉꯥꯡꯁꯤꯡ ꯑꯗꯨꯕꯨ ꯐꯥꯖꯤꯜꯂꯤꯕ? ꯏꯃꯥꯗ ꯐꯖꯅ ꯍꯥꯏꯌꯣ꯫ ꯅꯪꯒꯤ ꯄꯦꯟꯗꯕ ꯀꯔꯤ ꯂꯩꯔꯒꯦ? ꯏꯃꯥꯗ ꯍꯥꯏꯌꯣꯁꯦ, ꯏꯃꯥꯗ ꯍꯥꯏꯌꯣ꯫ ꯀꯩꯗꯧꯔꯒꯦ? ꯅꯍꯥꯛꯅ ꯑꯉꯥꯡꯁꯤꯡ ꯑꯁꯤꯕꯨ ꯐꯥꯖꯤꯜꯂꯤꯕ ꯀꯔꯤꯒꯤꯅꯣ? ꯅꯍꯥꯛꯅ ꯁꯨꯝꯅ ꯇꯧꯔꯝꯒꯅꯤ ꯍꯥꯏꯕ ꯏꯃꯥ ꯅꯣꯡꯃꯇ ꯈꯜꯂꯨꯗꯦ꯫ ꯅꯪꯒꯤ ꯄꯦꯟꯗꯕ ꯀꯔꯤ ꯂꯩꯔꯦ? ꯏꯃꯥꯗ ꯋꯥꯀꯠꯂꯨ꯫ ꯏꯃꯥꯗ ꯏꯆꯥꯅ ꯍꯥꯏꯅꯤꯡꯕ ꯈꯨꯗꯤꯡꯃꯛꯇꯣ ꯏꯃꯥꯗ ꯍꯥꯏꯌꯣ꯫ ꯂꯩꯁꯅꯥ꯫ ꯂꯩꯁꯅꯥꯅ ꯏꯃꯥ ꯃꯥꯏꯕꯤ ꯑꯗꯨꯗ ꯌꯦꯡꯗꯨꯅ ꯄꯨꯛꯅꯤꯡ ꯅꯨꯡꯁꯤꯅ ꯑꯁꯨꯝꯅ ꯍꯥꯏꯔꯛꯑꯝꯃꯤ, "ꯏꯃꯥ ꯃꯥꯏꯕꯤ, ꯑꯩꯅ ꯑꯉꯥꯡꯁꯤꯡ ꯑꯁꯤꯕꯨ ꯐꯥꯖꯤꯟꯕꯒꯤ ꯃꯔꯝꯗꯤ ꯑꯩꯒꯤ ꯄꯦꯟꯗꯕ ꯑꯗꯨꯕꯨ, ꯑꯩꯕꯨ ꯍꯥꯠꯈꯤꯕꯒꯤ, ꯏꯃꯥꯕꯨ ꯍꯥꯠꯈꯤꯕꯒꯤ ꯂꯃꯟ ꯑꯗꯣ ꯁꯤꯡꯅꯅꯕ ꯑꯩꯅ ꯑꯉꯥꯡꯁꯤꯡ ꯑꯁꯤꯕꯨ ꯐꯥꯖꯤꯟꯕꯅꯤ, ꯏꯃꯥ ꯃꯥꯏꯕꯤ꯫ ꯑꯩꯕꯨ ꯂꯥꯟꯅ ꯂꯧꯒꯅꯨ, ꯏꯃꯥ ꯃꯥꯏꯕꯤ꯫" ꯂꯩꯁꯅꯥꯅ ꯅꯨꯡꯁꯤꯅ ꯑꯁꯨꯝꯅ ꯍꯥꯏꯔꯛꯄ ꯑꯗꯨ ꯎꯕꯗ ꯏꯃꯥ ꯃꯥꯏꯕꯤꯅ ꯑꯁꯨꯝꯅ, "ꯏꯃꯥꯒꯤ ꯂꯩꯁꯅꯥ, ꯅꯪꯒꯤ ꯄꯦꯟꯗꯕꯗꯣ ꯏꯃꯥꯗ ꯄꯥꯎꯗꯝ꯫ ꯅꯪꯒꯤ ꯑꯄꯥꯝꯕ ꯀꯔꯤꯅꯣ? ꯅꯍꯥꯛꯅ ꯂꯃꯟ ꯈꯨꯝꯅꯤꯡꯉꯤꯕ ꯃꯤ ꯑꯗꯣ ꯀꯅꯥ ꯀꯅꯥꯅꯣ? ꯍꯥꯏꯌꯨ, ꯍꯥꯏꯌꯣ, ꯏꯃꯥꯗ ꯐꯖꯅ ꯍꯥꯏꯌꯣ꯫" ꯂꯩꯁꯅꯥꯅ ꯃꯥꯒꯤ ꯍꯧꯈꯤꯕ ꯊꯧꯗꯣꯛ ꯈꯨꯗꯤꯡꯃꯛ ꯋꯥꯔꯤ ꯑꯣꯏꯅ ꯂꯤꯔꯛꯑꯝꯃꯤ꯫ "ꯏꯃꯥ ꯃꯥꯏꯕꯤ, ꯏꯔꯥꯜ ꯂꯩꯖꯗ꯭ꯔꯕ ꯏꯃꯥ ꯏꯆꯥꯕꯨ ꯑꯩꯈꯣꯏꯒꯤ ꯌꯨꯝꯊꯪꯅꯕ ꯑꯗꯨꯅ ꯑꯩꯈꯣꯏꯕꯨ ꯍꯥꯠꯇꯣꯛꯄꯤꯈꯤ꯫ ꯏꯃꯥ ꯏꯆꯥꯕꯨ ꯍꯥꯠꯇꯣꯛꯄꯇ ꯅꯠꯇꯅ ꯊꯧꯔꯤ ꯌꯥꯟꯗꯨꯅ ꯊꯝꯕꯤꯈꯤ, ꯁꯨꯁꯥꯏꯠ ꯇꯧꯕ ꯃꯥꯟꯅꯅꯕ ꯍꯥꯏꯗꯨꯅ꯫ ꯏꯃꯥ ꯃꯥꯏꯕꯤ, ꯅꯆꯥꯒꯤ ꯑꯅꯤꯡꯕ ꯑꯄꯥꯝꯕꯁꯦ ꯊꯨꯡꯍꯟꯕꯤꯌꯨ, ꯏꯃꯥ ꯃꯥꯏꯕꯤ꯫ ꯅꯆꯥꯅ ꯂꯃꯟ ꯈꯨꯝꯕ ꯄꯥꯝꯂꯤꯕ ꯃꯤꯑꯣꯏꯁꯤꯡ ꯑꯁꯤꯗ ꯆꯩꯔꯥꯛ ꯑꯃꯨꯛꯇꯗꯤ ꯄꯤꯍꯟꯕꯤꯌꯨ, ꯏꯃꯥ ꯃꯥꯏꯕꯤ꯫ ꯑꯗꯨ ꯅꯠꯇ꯭ꯔꯕꯗꯤ ꯅꯆꯥꯁꯤꯡ ꯂꯥꯏꯔꯩꯄꯥꯛꯇ ꯌꯧꯕ ꯉꯝꯃꯣꯏꯗꯧꯔꯤ, ꯏꯃꯥ ꯃꯥꯏꯕꯤ꯫ ꯏꯃꯥ ꯃꯥꯏꯕꯤꯅ ꯅꯆꯥꯁꯤꯡꯒꯤ ꯑꯋꯥꯕꯁꯦ ꯎꯕꯤꯌꯨ, ꯏꯃꯥ ꯃꯥꯏꯕꯤ꯫" ꯏꯃꯥ ꯃꯥꯏꯕꯤꯅ ꯃꯍꯥꯛꯀꯤ ꯅꯨꯡꯉꯥꯏꯇꯕ ꯋꯥꯁꯤꯡ ꯑꯗꯨ ꯇꯥꯕꯗ ꯑꯁꯨꯝꯅ ꯍꯪꯉꯛꯑꯝꯃꯤ, "ꯂꯩꯁꯅꯥ, ꯅꯈꯣꯏꯕꯨ ꯍꯥꯠꯂꯝꯕ ꯃꯤꯑꯣꯏꯁꯤꯡ ꯑꯗꯨꯗꯤ ꯀꯗꯥꯏꯗ ꯆꯠꯈ꯭ꯔꯕꯒꯦ? ꯏꯃꯥꯗ ꯁꯦꯡꯅ ꯍꯥꯏꯌꯣ꯫" "ꯏꯃꯥ ꯃꯥꯏꯕꯤ, ꯃꯈꯣꯏꯒꯤ ꯃꯔꯥꯜꯁꯤꯡ ꯑꯗꯨꯕꯨ ꯂꯩꯀꯥꯏꯒꯤ ꯃꯤꯅ ꯈꯪꯉꯛꯀꯅꯤ ꯍꯥꯏꯗꯨꯅ ꯃꯈꯣꯏ ꯂꯥꯡꯐꯩꯗ ꯆꯦꯟꯈ꯭ꯔꯦ, ꯏꯃꯥ ꯃꯥꯏꯕꯤ꯫ ꯃꯈꯣꯏꯕꯨ ꯂꯥꯡꯐꯩꯗꯒꯤ ꯀꯧꯕꯤꯗꯨꯅ ꯅꯆꯥꯁꯤꯡꯒꯤ ꯑꯋꯥꯕꯁꯦ ꯑꯃꯨꯛꯇ ꯀꯣꯛꯍꯟꯕꯤꯌꯨ, ꯏꯃꯥ ꯃꯥꯏꯕꯤ꯫" ꯏꯃꯥ ꯃꯥꯏꯕꯤꯅ ꯃꯨꯟꯅ ꯈꯜꯂꯕ ꯃꯇꯨꯡꯗ ꯑꯁꯨꯝꯅ ꯍꯥꯏꯔꯛꯑꯝꯃꯤ, "ꯏꯕꯦꯝꯃ ꯂꯩꯁꯅꯥ, ꯀꯔꯤꯁꯨ ꯋꯥꯔꯨꯔꯒꯅꯨ꯫ ꯃꯈꯣꯏꯁꯤꯡ ꯑꯗꯣ ꯏꯃꯥꯅ ꯁꯣꯏꯗꯅ ꯃꯐꯝ ꯑꯁꯤꯗ ꯀꯧꯍꯟꯒꯅꯤ꯫ ꯏꯆꯥ, ꯀꯔꯤꯁꯨ ꯋꯥꯔꯨꯒꯅꯨꯀꯣ꯫ ꯅꯈꯣꯏ ꯂꯥꯏꯔꯩꯄꯥꯛꯇ ꯅꯨꯡꯉꯥꯏꯅ ꯂꯩꯔꯨꯔꯒꯗꯕꯅꯤ꯫ ꯐꯔꯦ, ꯐꯔꯦ, ꯑꯩꯅꯦ ꯈꯨꯟꯒꯤ ꯑꯍꯜ ꯑꯗꯣ ꯀꯧꯒꯦ, ꯑꯗꯨꯒ ꯋꯥ ꯇꯥꯅꯅꯕ꯫" ꯑꯁꯨꯝꯅ ꯈꯨꯟꯒꯤ ꯑꯍꯜꯁꯤꯡ ꯑꯗꯨ ꯀꯧꯗꯨꯅ ꯋꯥ ꯇꯥꯅꯗꯨꯅ ꯂꯥꯡꯐꯩꯗ ꯂꯩꯈꯤꯕ ꯃꯄꯥ ꯃꯆꯥ ꯑꯗꯣ ꯀꯧꯗꯨꯅ ꯋꯥꯔꯤ ꯁꯥꯟꯅꯔꯝꯃꯤ꯫ ꯏꯃꯥ ꯃꯥꯏꯕꯤꯅ ꯑꯁꯨꯝꯅ, "ꯑꯆꯧꯕ, ꯏꯕꯨꯡꯉꯣ, ꯅꯈꯣꯏ ꯑꯅꯤ ꯏꯃꯥꯅ ꯃꯐꯝ ꯑꯁꯤꯗ ꯀꯧꯕꯒꯤ ꯃꯔꯝ ꯅꯈꯣꯏ ꯈꯪꯉꯕ꯭ꯔꯥ? ꯅꯈꯣꯏ ꯅꯁꯥꯅ ꯅꯔꯥꯜ ꯂꯩ ꯍꯥꯏꯕꯁꯤ ꯅꯈꯣꯏ ꯅꯁꯥꯅ ꯌꯥꯖꯗꯗꯅ ꯂꯥꯡꯐꯩꯗ ꯆꯦꯟꯈ꯭ꯔꯤꯕꯅꯤꯅꯦ ꯍꯥ? ꯅꯈꯣꯏ ꯅꯁꯥꯅ ꯅꯁꯥ ꯑꯁꯤꯕꯨ ꯀꯔꯤꯅꯦ ꯍꯥꯏꯗꯨꯅ ꯈꯟꯕꯒꯦ? ꯏꯃꯥ ꯃꯥꯏꯕꯤꯅ ꯍꯥꯏꯔꯤꯕꯁꯤꯅꯤ, ꯃꯨꯟꯅ ꯇꯥꯎ ꯅꯈꯣꯏ ꯑꯅꯤ꯫ ꯅꯈꯣꯏꯒꯤ ꯅꯔꯥꯜꯁꯤꯡ ꯑꯗꯣ ꯌꯥꯖꯗꯨꯅ ꯂꯥꯏꯔꯕꯤ ꯃꯃꯥ ꯃꯆꯥ, ꯀꯔꯤꯁꯨ ꯂꯥꯟꯖꯗ꯭ꯔꯕꯤ ꯃꯃꯥ ꯃꯆꯥ ꯑꯗꯨꯗ ꯃꯈꯣꯏ ꯑꯅꯤꯒꯤ ꯊꯋꯥꯏ ꯑꯗꯨꯗ ꯂꯥꯜꯂꯦ ꯍꯥꯏꯗꯨꯅ ꯍꯥꯏꯖꯒꯗꯕꯅꯤ꯫ ꯃꯗꯨꯗꯇ ꯃꯈꯣꯏ ꯑꯅꯤꯅ ꯉꯥꯛꯄꯤꯗꯨꯅ ꯅꯈꯣꯏ ꯑꯅꯤꯕꯨ ꯌꯥꯝ ꯅꯨꯡꯉꯥꯏꯅ ꯂꯩꯍꯟꯒꯅꯤ꯫ ꯅꯈꯣꯏ ꯅꯁꯥꯅ ꯅꯁꯥꯒꯤ ꯅꯔꯥꯜ ꯌꯥꯖꯗꯦꯅꯦ ꯍꯥ?" ꯑꯆꯧꯕꯅ ꯑꯁꯨꯝꯅ ꯃꯔꯥꯜ ꯂꯩꯇꯕ ꯁꯥꯗꯨꯅ ꯑꯁꯨꯝꯅ ꯂꯣꯠꯇꯨꯅ ꯍꯥꯏꯔꯛꯏ, "ꯏꯃꯥ, ꯅꯆꯥꯁꯤꯡꯅ ꯀꯔꯤ ꯂꯥꯟꯈ꯭ꯔꯕꯒꯦ, ꯏꯃꯥ? ꯅꯆꯥꯁꯤꯡꯒꯤ ꯏꯔꯥꯜꯗꯨ ꯑꯃꯨꯛꯇ ꯍꯥꯏꯕꯤꯌꯨꯅꯦ, ꯏꯃꯥ꯫" "ꯀꯔꯤ ꯍꯥꯏꯕ? ꯅꯈꯣꯏ ꯅꯁꯥꯅ ꯅꯁꯥꯒꯤ ꯅꯔꯥꯜ ꯌꯥꯖꯗꯦꯅꯦ ꯍꯥ? ꯅꯈꯣꯏ ꯅꯁꯥꯅ ꯇꯧꯔꯨꯕ ꯈꯨꯗꯤꯡꯃꯛ ꯂꯥꯏꯁꯅꯥꯅ ꯑꯩꯉꯣꯟꯗ ꯂꯣꯏꯅ ꯍꯥꯏꯔꯕꯅꯤ꯫ ꯅꯈꯣꯏ ꯅꯁꯥꯅ ꯅꯁꯥꯒꯤ ꯅꯔꯥꯜ ꯌꯥꯖꯗ꯭ꯔꯤꯕ ꯀꯔꯤꯒꯤꯅꯣ? ꯍꯥꯏꯌꯨ꯫ ꯅꯈꯣꯏꯅ ꯂꯥꯜꯂꯦ ꯍꯥꯏꯖꯒꯦ ꯍꯥꯏꯕ꯭ꯔꯥ? ꯅꯠꯇ꯭ꯔꯒꯅ ꯑꯩꯈꯣꯏꯅ ꯅꯈꯣꯏ ꯑꯅꯤꯕꯨ ꯆꯩꯔꯥꯛ ꯄꯤꯌꯣ ꯍꯥꯏꯕ꯭ꯔꯣ? ꯉꯁꯤꯗꯤ ꯂꯩꯀꯥꯏ ꯑꯁꯤꯒꯤ ꯃꯃꯥꯡꯗ ꯌꯥꯝꯅ ꯃꯨꯟꯅ ꯈꯜꯂꯒ ꯍꯥꯏꯔꯛꯎ꯫ ꯑꯆꯧꯕ, ꯑꯩꯅ ꯍꯥꯏꯔꯤꯕ ꯑꯁꯦ ꯅꯪꯒꯤꯁꯨ ꯐꯅꯅꯕꯅꯤ꯫" ꯑꯆꯧꯕꯅ ꯃꯨꯟꯅ ꯈꯜꯂꯕ ꯃꯇꯨꯡꯗ ꯂꯣꯠꯄ ꯌꯥꯔꯔꯣꯏ ꯈꯟꯗꯨꯅ ꯑꯁꯦꯡꯕ ꯂꯣꯏꯅ ꯍꯥꯏꯔꯛꯑꯝꯃꯤ꯫ "ꯏꯃꯥ ꯃꯥꯏꯕꯤ, ꯅꯆꯥꯁꯤꯡ ꯌꯥꯝꯅ ꯂꯥꯟꯈ꯭ꯔꯦ꯫ ꯅꯆꯥꯁꯤꯡꯅ ꯇꯧꯔꯣꯏꯗꯕ ꯀꯌꯥ ꯇꯧꯈ꯭ꯔꯦ꯫ ꯏꯄꯥ ꯏꯆꯥꯅ ꯃꯔꯥꯜ ꯂꯩꯖꯗ꯭ꯔꯕ ꯃꯃꯥ ꯃꯆꯥ ꯑꯅꯤꯁꯤꯕꯨ ꯃꯈꯣꯏꯒꯤ ꯂꯟ ꯊꯨꯝ ꯈꯨꯗꯤꯡꯃꯛ ꯏꯄꯥ ꯏꯆꯥꯅ ꯃꯤꯍꯧꯗꯨꯅ ꯃꯈꯣꯏꯕꯨ ꯍꯥꯠꯇꯣꯛꯄꯤꯈ꯭ꯔꯦ꯫ ꯃꯈꯣꯏꯕꯨ ꯍꯥꯠꯄꯇ ꯅꯠꯇꯅ ꯃꯈꯣꯏꯒꯤ ꯊꯋꯥꯏ ꯑꯗꯨꯕꯨ, ꯁꯤꯔꯕ ꯊꯋꯥꯏ ꯑꯗꯨꯕꯨ ꯊꯧꯔꯤ ꯌꯥꯟꯁꯤꯟꯗꯨꯅ ꯃꯁꯥ ꯃꯇꯣꯝꯇ ꯁꯤꯕ ꯃꯥꯟꯅꯕꯒꯤꯗꯃꯛꯇ ꯏꯄꯥ ꯏꯆꯥꯅ ꯁꯤꯜꯂꯨꯔꯦ꯫ ꯏꯃꯥ ꯃꯥꯏꯕꯤ, ꯅꯆꯥꯁꯤꯡꯕꯨ ꯑꯃꯨꯛꯇ ꯉꯥꯛꯄꯤꯌꯨ꯫ ꯉꯥꯛꯄꯤꯐꯝ ꯊꯣꯛꯇ꯭ꯔꯕ ꯏꯔꯥꯜ ꯑꯁꯤꯕꯨ ꯑꯃꯨꯛꯇ ꯉꯥꯛꯄꯤꯌꯨ, ꯏꯃꯥ ꯃꯥꯏꯕꯤ꯫" ꯏꯃꯥ ꯃꯥꯏꯕꯤꯅ ꯑꯁꯨꯝꯅ, "ꯂꯥꯜꯂꯦ ꯍꯥꯏꯖꯕꯗꯤ ꯑꯩꯉꯣꯟꯗ ꯍꯥꯏꯖꯒꯗꯕ ꯅꯠꯇꯦ꯫ ꯂꯩꯁꯅꯥꯗ, ꯊꯋꯥꯏ ꯅꯤꯡꯕ ꯀꯥꯏꯔꯕ ꯊꯋꯥꯏꯁꯤꯡ ꯑꯁꯤꯗ ꯍꯥꯏꯖꯒꯗꯕꯅꯤ꯫ ꯌꯥꯝ ꯊꯨꯅ ꯍꯥꯏꯖꯧ꯫ ꯅꯈꯣꯏꯒꯤ ꯅꯔꯥꯜ ꯑꯗꯣ ꯀꯣꯛꯄꯤꯔꯦ ꯐꯔꯦ꯫ ꯅꯈꯣꯏꯒꯤ ꯅꯔꯥꯜ ꯑꯗꯣ ꯀꯣꯛꯄꯤꯗ꯭ꯔꯒꯅ ꯑꯩꯈꯣꯏꯅ ꯅꯈꯣꯏꯕꯨ ꯆꯞ ꯆꯥꯕ ꯆꯩꯔꯥꯛ ꯄꯤꯒꯅꯤ꯫" ꯑꯆꯧꯕꯅ ꯂꯩꯁꯅꯥꯗ ꯂꯥꯜꯂꯦ ꯍꯥꯏꯖꯔꯛꯏ꯫ "ꯂꯩꯁꯅꯥ, ꯅꯪ ꯈꯨꯔꯥ ꯌꯥꯝꯅ ꯂꯥꯟꯈ꯭ꯔꯦ꯫ ꯅꯪ ꯈꯨꯔꯥꯕꯨ ꯑꯃꯨꯛꯇ ꯉꯥꯛꯄꯤꯌꯨ꯫ ꯅꯪ ꯈꯨꯔꯥꯒꯤ ꯂꯪꯖꯈ꯭ꯔꯕ ꯏꯔꯥꯜ ꯑꯁꯤꯕꯨ ꯑꯃꯨꯛꯇ ꯉꯥꯛꯄꯤꯌꯨ, ꯏꯕꯦꯝꯃ ꯂꯩꯁꯅꯥ꯫" "ꯈꯨꯔꯥ, ꯈꯨꯔꯥ ꯑꯃꯗꯤ ꯈꯨꯔꯥꯒꯤ ꯏꯆꯥꯅꯨꯄꯥꯅ ꯇꯧꯈꯤꯕ ꯈꯨꯗꯤꯡꯃꯛ ꯄꯥꯞꯀꯤ ꯄꯥꯞ ꯉꯥꯛꯇꯅꯤ꯫ ꯄꯥꯞ ꯇꯧꯈ꯭ꯔꯕ ꯈꯨꯔꯥꯍꯣꯏꯕꯨ ꯅꯆꯥꯅ ꯀꯔꯝꯅ ꯉꯥꯛꯄꯤꯔꯁꯤꯒꯦ? ꯃꯗꯨꯗꯤ ꯉꯥꯛꯄꯤꯐꯝ ꯊꯣꯛꯇ꯭ꯔꯕ ꯉꯥꯛꯇꯅꯤ꯫ ꯅꯆꯥ ꯉꯥꯛꯄꯤꯕ ꯁꯨꯡꯉꯝ ꯉꯝꯃꯣꯏ꯫" ꯂꯩꯁꯅꯥꯅ ꯍꯥꯏꯕ ꯑꯗꯨ ꯏꯃꯥ ꯃꯥꯏꯕꯤꯅ ꯑꯆꯧꯕꯗ ꯇꯝꯗꯨꯅ ꯈꯪꯍꯜꯂꯝꯃꯤ꯫ "ꯑꯆꯧꯕ, ꯂꯩꯁꯅꯥꯅꯗꯤ ꯅꯈꯣꯏꯕꯨ ꯉꯥꯛꯄꯤꯕ ꯉꯝꯃꯣꯏꯅ ꯍꯥꯏꯔꯤ꯫ ꯅꯈꯣꯏ ꯀꯔꯝꯅ ꯇꯧꯁꯦꯕ? ꯃꯍꯥꯛꯅ ꯉꯥꯛꯄꯤꯗ꯭ꯔꯕꯗꯤ ꯅꯈꯣꯏꯕꯨ ꯑꯩꯈꯣꯏꯅ ꯆꯩꯔꯥꯛ ꯄꯤꯕ ꯍꯥꯏꯗꯨꯅ ꯍꯥꯏꯅꯈ꯭ꯔꯦꯀꯣ, ꯑꯆꯧꯕ꯫ ꯑꯗꯨꯗꯤ ꯅꯈꯣꯏ ꯅꯁꯥꯅ ꯇꯧꯔꯨꯕ ꯅꯔꯥꯟꯗꯨꯒꯤꯗꯃꯛꯇ ꯅꯈꯣꯏ ꯆꯩꯔꯥꯛ ꯐꯪꯕ ꯇꯥꯔꯦ꯫ ꯑꯆꯧꯕ, ꯅꯪꯒ ꯅꯆꯥꯅꯨꯄꯥꯒꯅ ꯅꯨꯃꯤꯠ ꯆꯨꯞꯄ, ꯆꯍꯤ ꯆꯨꯞꯄ ꯊꯕꯛ ꯁꯨꯗꯨꯅ ꯂꯦꯟꯒꯗꯕꯅꯤ꯫ ꯀꯔꯤꯒꯨꯝꯕ ꯃꯤꯅꯤꯠ ꯑꯃꯐꯥꯎ ꯊꯕꯛ ꯁꯨꯕ ꯂꯦꯞꯂꯕ, ꯅꯈꯣꯏ ꯑꯅꯤ ꯗꯟꯗꯤ ꯐꯪꯒꯅꯤ ꯈꯪꯉꯨ꯫ ꯃꯁꯤꯁꯤꯃꯗꯤ ꯈꯨꯟꯒꯤ ꯑꯔꯣꯏꯕ ꯋꯥꯔꯦꯞ ꯑꯣꯏꯔꯕꯅꯤ꯫" ꯑꯁꯨꯝꯅ ꯏꯃꯥ ꯃꯥꯏꯕꯤꯅ ꯋꯥꯔꯦꯞ ꯇꯥꯈ꯭ꯔꯕ ꯃꯇꯨꯡꯗ, ꯃꯈꯣꯏ ꯆꯍꯤ ꯆꯨꯞꯄ, ꯅꯨꯃꯤꯠ ꯆꯨꯞꯄ ꯊꯕꯛ ꯁꯨꯗꯨꯅ ꯂꯩꯕ ꯇꯥꯔꯝꯃꯤ꯫ ꯃꯗꯨꯗꯒꯤꯗꯤ ꯂꯩꯁꯅꯥ ꯃꯃꯥ ꯃꯆꯥ ꯑꯅꯤꯗꯨꯁꯨ ꯂꯥꯏꯔꯩꯄꯥꯛꯇ ꯂꯩꯗꯨꯅ ꯌꯥꯝꯅ ꯅꯨꯡꯉꯥꯏꯅ ꯂꯩꯈꯤꯔꯝꯃꯤ꯫ ꯃꯌꯥꯝ, ꯋꯥꯔꯤ ꯑꯁꯤ ꯁ꯭ꯋꯥꯏꯗ ꯂꯣꯏꯁꯤꯟꯖꯔꯦ꯫ ꯃꯌꯥꯝꯅ ꯑꯩꯒꯤ ꯆꯦꯅꯦꯜ ꯑꯁꯤꯕꯨ ꯅꯨꯡꯁꯤꯕꯤꯗꯨꯅ ꯂꯥꯏꯛ, ꯀꯃꯦꯟ, ꯁꯤꯌꯔ, ꯁꯕꯁꯀ꯭ꯔꯥꯏꯕ ꯇꯧꯕꯤꯔꯝꯃꯨ꯫ ꯋꯥꯔꯤ ꯅꯨꯡꯉꯥꯏꯕ ꯑꯣꯏꯔꯒꯗꯤ ꯀꯃꯦꯟꯇ ꯊꯝꯕꯤꯔꯝꯃꯨ꯫